ꯈꯨꯔꯨꯝꯖꯔꯤ ꯀꯪꯂꯩꯄꯥꯛ ꯃꯅꯤꯄꯨꯔ꯫ ꯑꯩꯒꯤ ꯍꯤꯡꯒꯣꯜꯗꯣ ꯂꯣꯏꯈꯤꯗꯣꯔꯦ꯫ ꯑꯗꯨ ꯁꯧꯒ꯭ꯔꯤ ꯅꯍꯥꯟ ꯍꯦꯛꯄ ꯃꯌꯥꯝꯗꯣ ꯑꯩꯅ ꯀꯃꯥꯏꯅ ꯇꯧꯔꯒ ꯊꯝꯁꯦꯅ ꯁꯨꯝ ꯈꯟꯕꯗ ꯁꯧꯒ꯭ꯔꯤ ꯃꯦꯠꯄꯗꯣ ꯇꯧꯖꯩꯌꯦ꯫ ꯑꯗ ꯑꯩꯒꯤ ꯊꯣꯡꯉꯦ ꯑꯗꯨꯒ? ꯌꯥ, ꯑꯩꯒꯤ ꯐ꯭ꯔꯤꯖꯁꯤꯁꯨ ꯁ꯭ꯄꯦꯁ ꯆꯜꯂꯛꯇꯕ꯫ ꯑꯗꯣ ꯃꯌꯣꯝ ꯃꯌꯣꯝ ꯃꯦꯠꯂꯒ ꯊꯣꯡꯉꯦ꯫ ꯑꯗꯣ ꯑꯩꯅ ꯆꯥꯃꯁ ꯑꯅꯤꯈꯛ ꯍꯥꯞꯆꯔꯒ ꯉꯥꯔꯤꯒ ꯇꯧꯔꯒ ꯊꯣꯡꯖꯕꯅꯦ꯫ ꯃꯍꯤꯅꯦ ꯌꯦꯡꯉꯣ꯫ ꯌꯦꯔꯨꯝꯒ ꯍꯋꯥꯏꯒ ꯌꯦꯔꯨꯝꯒ ꯉꯥ ꯇꯣꯏꯅ ꯊꯣꯡꯕ ꯉꯥꯅ ꯇꯣꯏꯅ ꯊꯣꯡꯉꯦ꯫ ꯑꯩ ꯏꯆꯥ ꯑꯍꯟꯅ ꯌꯥꯝ ꯐꯦꯚꯣꯔꯥꯏꯠꯅꯦ꯫ ꯁꯤꯅ ꯀꯣꯟꯅꯕ꯫ ꯍꯧꯖꯤꯛꯇꯤ ꯍꯦꯛꯆꯔꯨꯕꯅꯦ ꯌꯦꯡꯉꯣ, ꯆꯔꯣꯡ ꯑꯣꯏꯅ ꯄꯥꯜꯂꯦ꯫ ꯌꯣꯡꯆꯥꯛ ꯃꯔꯨꯗꯤ ꯌꯥꯎꯋꯦꯅ꯫ ꯑꯩꯅ ꯅꯍꯥꯟ ꯏꯪꯕꯗꯨꯗ ꯒꯔꯥꯁꯇ ꯊꯝꯖꯩꯌꯦ꯫ ꯈꯥꯃꯦꯟꯁꯤꯁꯨ, ꯑꯗꯒꯤ ꯌꯣꯡꯆꯥꯛ ꯃꯔꯨ, ꯑꯗꯒꯤ ꯀꯥꯔꯣꯠ ꯑꯈꯥꯕꯤꯁꯨ ꯌꯥꯎꯔꯤ꯫ ꯀꯥꯔꯣꯠ ꯑꯈꯥꯕꯤ ꯃꯅꯥ, ꯑꯗꯒꯤ ꯌꯦꯡꯉꯣ, ꯊꯥ ꯁꯨꯗꯅ ꯍꯦꯛꯄ ꯉꯥꯛꯇꯅꯦ꯫ ꯈꯨꯔꯨꯝꯖꯔꯤ꯫ ꯑꯩꯅ ꯃꯄꯥ ꯌꯦꯡꯉꯣ, ꯃꯍꯤ ꯅꯥꯏꯅ ꯃꯦꯠꯆꯕꯅꯦ꯫ ꯃꯣꯔꯣꯛ꯫ ꯌꯥ꯫ ꯑꯣꯀꯦ꯫ ꯑꯁ, ꯆꯥꯛ ꯌꯥꯝ ꯂꯥꯝꯃꯦꯗ꯫ ꯆꯥꯎ, ꯆꯥꯎ꯫ ꯉꯥ ꯑꯇꯣꯏꯕ ꯊꯣꯡꯕꯁꯤ ꯍꯥꯎꯔꯦ꯫ ꯑꯔꯧ ꯑꯇꯣꯏꯕ ꯊꯣꯡꯕꯅꯤ꯫ ꯆꯥꯊꯣꯏꯕꯤꯒꯤ ꯌꯦꯔꯨꯝꯒ ꯈꯥꯃꯦꯟ ꯑꯁꯤꯟ ꯑꯁꯪꯕꯒ ꯊꯣꯡꯖꯕꯅꯤ꯫ ꯌꯥꯝ ꯐꯖꯔꯦ꯫ ꯍꯥꯎꯔꯅꯤ꯫ ꯈꯨꯔꯨꯝꯖꯔꯤ꯫ ꯃꯣꯔꯣꯛ ꯑꯃꯦꯠꯄꯗꯣ, ꯉꯥꯔꯤꯅꯦ, ꯊꯨꯝꯅꯦ, ꯃꯣꯔꯣꯛ ꯑꯀꯪꯕꯅꯦ, ꯃꯣꯔꯣꯛ ꯑꯇꯦꯛꯄꯅꯦ ꯉꯧꯖꯔꯦ, ꯇꯤꯜꯍꯧꯒ, ꯑꯗꯨꯒꯅꯦ ꯃꯍꯤ ꯍꯩꯖꯤꯜꯂꯒ ꯁꯧꯒ꯭ꯔꯤꯒꯤ ꯀꯩꯅꯣꯗꯣ, ꯄꯦꯁꯇꯣ ꯍꯥꯞꯆꯤꯟꯕ꯫ ꯁꯤ ꯌꯥꯝ ꯍꯥꯎꯋꯦ꯫ ꯌꯥ, ꯑꯩꯅ ꯑꯩꯒꯤ ꯇ꯭ꯔꯤ ꯇꯣꯃꯦꯇꯣꯗꯣ ꯃꯄꯥ, ꯀꯩꯅꯣꯗꯣ, ꯏꯔꯣꯝꯕꯗꯣ ꯌꯥꯝ ꯍꯥꯎꯋꯤꯗꯣ꯫ ꯂꯧꯔꯒ꯫ ꯌꯥ, ꯑꯗꯣ ꯑꯩꯈꯣꯏ ꯃꯄꯥ ꯌꯥꯝ ꯁꯥꯎꯋꯦ, ꯉꯥ ꯍꯥꯟꯅ ꯆꯥꯎ, ꯆꯥꯛ ꯌꯥꯝ ꯆꯥꯁꯜꯂꯦꯅ꯫ ꯑꯗꯣ ꯉꯥ ꯍꯥꯟꯅ ꯆꯥꯖꯔꯒꯦ꯫ ꯑꯍꯥꯎꯕ ꯍꯥꯟꯅ ꯆꯥꯔꯣ꯫ ꯑꯍꯥꯎꯕ ꯍꯥꯟꯅ ꯆꯥꯒꯦ꯫ ꯃꯔꯨ ꯌꯨꯅꯤꯍꯦ꯫ ꯃꯔꯝꯗꯤ ꯆꯥꯊꯣꯏꯕꯤꯅ ꯌꯥꯝ ꯍꯥꯎꯋꯦ ꯍꯥꯏ꯫ ꯑꯔꯧ ꯇꯣꯏꯅ ꯊꯣꯡꯉꯤ ꯃꯔꯨ ꯌꯨꯒꯟꯕꯅꯤꯍꯦ꯫ ꯍꯥꯎꯋꯦ, ꯍꯥꯎꯋꯦ꯫ ꯌꯦꯡꯉꯣ ꯄꯥ꯫ ꯀꯥꯎꯈ꯭ꯔꯕ꯫ ꯁꯅꯥꯔꯩꯁꯦ ꯃꯥ ꯂꯩꯔꯛꯏꯅꯦ꯫ ꯂꯩ ꯌꯥꯝ ꯄꯥꯝꯃꯦ꯫ ꯌꯦꯡꯉꯣ ꯄꯥ꯫ ꯌꯥꯝ ꯐꯖꯅ ꯁꯛꯁꯦꯁ ꯑꯣꯏ ꯇꯦꯅꯧ ꯄꯥꯝꯕꯤ ꯍꯟꯗꯛ ꯆꯍꯤ꯫ ꯅꯣꯡꯗꯤ ꯌꯥꯝ ꯇꯥꯗꯦꯕ꯫ ꯈꯣꯡꯗ꯭ꯔꯨꯝꯒꯤꯗꯤ ꯀꯌꯥ ꯄꯥꯟꯗꯦꯀꯣ꯫ ꯑꯗꯨꯒ ꯃꯔꯝꯗꯤ ꯅꯣꯡꯒꯤꯁꯨ ꯃꯈꯥ ꯄꯣꯜꯂꯦ꯫ ꯌꯥꯝ ꯁꯥꯏ ꯍꯟꯗꯛ ꯆꯍꯤ꯫ ꯈꯣꯡꯗ꯭ꯔꯨꯝꯗꯤ ꯑꯍꯨꯝ ꯃꯔꯤꯗꯤ ꯄꯥꯟꯗꯦ꯫ ꯉꯥ ꯊꯣꯡꯕꯗꯤ ꯍꯥꯎꯏꯅꯦ ꯄꯥ꯫ ꯌꯥ, ꯇꯣꯏꯅ ꯊꯣꯡꯕꯗ ꯍꯥꯏꯔꯛꯏ ꯅꯆꯥ ꯑꯍꯟꯅ꯫ ꯁꯦꯀꯦꯟꯗꯨꯅ ꯇꯥꯎꯔ ꯊꯣꯡꯕ ꯄꯥꯝꯃꯦ꯫ ꯇꯥꯎꯔ ꯊꯣꯡꯕ꯫ ꯌꯦꯟꯒ꯫ ꯍꯥꯎꯏ ꯄꯥ꯫ ꯌꯦꯡꯉꯣ, ꯀꯧꯈꯕꯤ ꯃꯅꯥ꯫ ꯁꯤꯗꯁꯨ ꯌꯥꯎꯋꯦ꯫ ꯁꯤꯡꯖꯨ ꯃꯅꯝ ꯅꯝꯃꯦ꯫ ꯀꯣꯝꯄ꯭ꯔꯦꯛ꯫ ꯀꯣꯝꯄ꯭ꯔꯦꯛ ꯃꯅꯝ ꯇꯥꯕꯁꯤꯗꯤ ꯑꯩꯈꯣꯏ ꯄꯥꯒꯤ ꯐꯦꯚꯣꯔꯥꯏꯠꯅꯤ꯫ ꯍꯋꯥꯏ ꯊꯣꯡꯕꯗꯤ ꯌꯥꯗꯦ꯫ ꯍꯋꯥꯏꯒꯤ ꯌꯦꯔꯨꯝꯒ꯫ ꯑꯩꯈꯣꯏ ꯄꯥꯗꯤ ꯍꯥꯎꯋꯦꯅ ꯑꯃꯨꯛꯇꯣꯏꯕ꯫ ꯍꯋꯥꯏ ꯊꯣꯡꯉꯗꯤ ꯌꯥꯔꯦ ꯑꯗꯨꯝ꯫ ꯑꯩꯈꯣꯏ ꯄꯥꯗꯤ ꯉꯥꯎꯋꯦ꯫ ꯌꯦꯡꯕꯤꯌꯣ꯫ ꯅꯨꯡꯁꯤ ꯏꯆꯥꯁꯥ꯫ ꯉꯟꯇꯥ ꯂꯨꯍꯣꯡꯉꯣ, ꯑꯩꯈꯣꯏ ꯃꯤꯇꯩ ꯃꯤ ꯌꯥꯝꯍꯟꯕꯤꯌꯣ꯫ ꯌꯦꯡꯉꯣ ꯄꯥ꯫ ꯀꯣꯝꯄ꯭ꯔꯦꯛ꯫ ꯆꯥꯏꯌꯦ ꯄꯦꯟꯗꯦ꯫ ꯉꯥ꯫ ꯍꯪꯒꯥꯝ꯫ ꯅꯍꯥꯟ ꯏꯪꯕꯗꯨꯗ ꯐꯅꯌꯥꯝꯕꯨꯗꯤ ꯍꯤꯡꯉꯦ꯫ ꯍꯪꯒꯥꯝ ꯏꯪꯉ ꯍꯥꯎꯕꯅꯤ꯫ ꯌꯥ꯫ ꯀꯥꯔꯣꯠꯈꯥꯕꯤ ꯃꯅꯥꯒꯁꯦ ꯑꯩꯅ ꯂꯣꯏ ꯄꯨꯁꯟꯖꯩꯅꯦ꯫ ꯑꯣ, ꯀꯥꯔꯣꯠꯈꯥꯕꯤ ꯃꯅꯥ ꯉꯥꯛꯇꯅꯦ꯫ ꯀꯣꯟꯅꯕ ꯌꯥꯝ ꯅꯨꯡꯁꯤ꯫ ꯍꯥ? ꯍꯥ? ꯃꯣꯔꯣꯛꯁꯦ ꯑꯩꯅ ꯃꯍꯤ ꯅꯥꯏ ꯅꯨꯃꯤꯠꯁꯦ ꯃꯄꯥꯟ꯫ ꯍꯥ? ꯑꯩꯈꯣꯏꯗꯤ ꯉꯥ ꯌꯦꯡꯉꯣꯕ꯫ ꯑꯔꯧ ꯑꯇꯣꯏꯕ ꯑꯣꯏꯅ ꯀꯠꯊꯈ꯭ꯔꯦ꯫ ꯌꯦꯡꯉꯣꯕ꯫ ꯍꯪꯒꯥꯝ꯫ ꯃꯤꯠ ꯀꯥꯗ꯭ꯔꯣ? ꯍꯪꯒꯥꯝꯗꯤ ꯑꯩꯅ ꯁꯧꯒ꯭ꯔꯤ ꯐꯨꯛꯇꯠꯈ꯭ꯔꯕ ꯃꯇꯨꯡꯗ ꯑꯩꯈꯣꯏꯒꯤ ꯑꯩꯒꯤ ꯏꯃꯧꯅ ꯄꯣꯠꯁꯪ ꯅꯤꯉꯣꯜꯅꯦ, ꯑꯩꯒꯤ ꯏꯆꯥ ꯇꯤꯄꯨꯒꯤ꯫ ꯍꯧꯔꯦ ꯃꯄꯥ꯫ ꯍꯪꯒꯥꯝ ꯍꯨꯟꯕꯗꯨꯔꯣ? ꯑꯣꯀꯦ꯫ ꯍꯧꯔꯦ꯫ ꯑꯩꯅ ꯍꯪꯒꯥꯝ ꯍꯨꯟꯕꯗꯣ, ꯍꯪꯒꯥꯝꯗꯣ ꯇꯤꯡꯉꯦ, ꯅꯣꯡꯃ ꯑꯃ ꯌꯣꯝꯃꯦ, ꯑꯗꯨꯒ ꯐꯔꯥ ꯐꯔꯥ ꯂꯥꯎꯕ ꯂꯩꯕꯥꯛꯀ ꯌꯣꯝꯃꯒ ꯍꯨꯜꯂꯦ, ꯍꯨꯟꯖꯔꯦ꯫ ꯑꯗꯨꯒ ꯏꯁꯤꯡꯁꯦ ꯌꯥꯝ ꯇꯣꯏꯅ ꯆꯥꯏꯕꯤꯕ꯫ ꯍꯧꯔꯦ ꯃꯄꯥ꯫ ꯌꯥꯝ ꯄꯥꯝꯃꯦ꯫ ꯍꯤꯡꯒꯣꯜ ꯀꯣꯏꯕ꯫ ꯍꯧꯖꯤꯛ ꯍꯦꯛꯆꯔꯨꯕꯅꯦ꯫ ꯍꯥꯎꯋꯦ ꯃꯄꯥ꯫ ꯑꯩꯈꯣꯏ ꯆꯥꯊꯣꯏꯕꯤꯗꯤ ꯉꯥꯎꯔꯦ꯫ ꯃꯥ ꯌꯥꯝ ꯄꯥꯝꯃꯦ꯫ ꯌꯦꯡꯉꯣ ꯃꯄꯥ, ꯑꯩꯅ ꯆꯥꯃꯁ ꯑꯃ ꯊꯥꯛꯆꯔꯒ ꯁꯧꯒ꯭ꯔꯤ ꯃꯦꯠꯄꯗꯣ꯫ ꯑꯁ, ꯌꯥꯝ ꯍꯥꯎꯔꯦ ꯃꯍꯤꯗꯤ꯫ ꯄꯦꯜꯂꯦ꯫ ꯒ꯭ꯔꯥꯏꯟꯗꯤꯡ ꯇꯧꯕꯗꯣ꯫ ꯃꯔꯝꯗꯤ ꯑꯩꯒꯤ ꯁ꯭ꯄꯦꯁ ꯆꯜꯂꯛꯇ꯭ꯔꯕ꯫ ꯁꯧꯒ꯭ꯔꯤ ꯌꯥꯝ ꯄꯥꯝꯖꯩꯌꯦ꯫ ꯂꯥꯏꯛ ꯁꯨꯞ ꯇꯥꯔꯦ ꯃꯥ꯫ ꯅꯍꯥꯟꯋꯥꯏ ꯑꯩꯅ ꯑꯦꯕ꯭ꯔꯤ ꯁꯦꯇꯔꯗꯦ ꯁꯧꯒ꯭ꯔꯤ ꯑꯃ ꯊꯣꯡꯉꯦ꯫ ꯑꯗꯨꯒ ꯑꯩꯈꯣꯏ ꯃꯄꯥꯗꯤ ꯈꯪꯄꯣꯟꯇꯦꯗ, ꯃꯥꯗꯤ ꯌꯥꯝ ꯂꯥꯝ ꯂꯩ꯫ ꯉꯥꯗꯨ ꯃꯔꯨ ꯌꯨꯅꯤ꯫ ꯁꯤꯒꯤ ꯁꯧꯒ꯭ꯔꯤ ꯃꯦꯠꯄꯁꯤꯗꯤ ꯁꯧꯒ꯭ꯔꯤ ꯃꯦꯠꯂꯒ ꯊꯣꯡꯕ ꯍꯥꯏꯇꯥꯔꯦ꯫ ꯌꯥ, ꯆꯥꯃꯁ ꯑꯃ ꯊꯥꯛꯆꯔꯦ꯫ ꯑꯗꯨꯒ ꯁꯧꯒ꯭ꯔꯤ ꯃꯦꯠꯄꯁꯦ ꯑꯩꯅ ꯀꯃꯥꯏꯅ ꯇꯧ, how to preserve. ꯆꯥꯗꯦꯍꯦ꯫ ꯑꯩꯗꯤ ꯆꯥꯛ ꯕꯣꯔꯥ ꯕꯣꯔꯥ ꯆꯥꯕ ꯃꯤꯅꯦ, ꯑꯗꯣ ꯆꯥꯛ ꯌꯥꯝ ꯆꯥꯕ ꯌꯥꯗ꯭ꯔꯥ? ꯍꯥꯎꯋꯦ ꯃꯄꯥ꯫ ꯃꯥ꯫ ꯍꯥ? ꯌꯥ꯫ ꯁꯧꯒ꯭ꯔꯤꯅ ꯁꯦꯠꯀꯦ ꯃꯄꯥ꯫ ꯌꯥ, ꯁꯧꯒ꯭ꯔꯤ꯫ ꯂꯥꯏꯔꯤꯛ ꯆꯥ꯫ ꯃꯍꯤ ꯌꯥꯝ ꯍꯥꯎꯋꯦ ꯉꯁꯤ ꯑꯩ ꯆꯥꯔꯦ꯫ ꯑꯩ ꯃꯔꯥ ꯊꯥꯗꯠꯂꯦ꯫ ꯍꯪꯒꯥꯝ ꯃꯇꯣꯟ꯫ ꯀꯥꯔꯣꯠ ꯑꯈꯥꯕꯤ ꯌꯦꯡꯉꯣ꯫ ꯍꯥ? ꯃꯣꯔꯣꯛ ꯑꯃꯨꯛ ꯐꯒꯠꯂꯛꯏꯕ꯫ ꯅꯨꯡꯉꯥꯏꯇꯦꯗ꯫ ꯑꯥꯏ ꯃꯤꯁ ꯀꯪꯂꯩꯄꯥꯛ꯫ ꯉꯥ ꯊꯣꯡ ꯆꯥꯔꯗꯤ ꯋꯥꯈꯜ ꯅꯨꯡꯉꯥꯏ꯫ ꯉꯥ ꯊꯣꯡ ꯆꯥꯖꯔꯦ꯫ ꯀꯩꯅꯣ ꯌꯥꯎꯔꯝꯕ? ꯍꯥꯎꯔꯦ꯫ ꯇꯨꯔꯦꯟ ꯊꯣꯡ ꯍꯥꯎꯔꯦ꯫ ꯃꯔꯨꯁꯦ ꯈꯔ ꯌꯥꯎꯕꯅꯤꯍꯦ꯫ ꯉꯧꯕ꯫ ꯅꯥꯅꯣ ꯑꯃ ꯃꯍꯤ ꯇꯣꯠꯂ ꯆꯥꯔꯨꯔꯦ꯫ ꯌꯦꯡꯉꯣꯄꯥ꯫ ꯑꯩꯅ ꯃꯣꯔꯣꯛꯇꯣ ꯉꯧꯔꯦ ꯍꯥꯏ ꯅꯈꯣꯏ ꯃꯄꯥꯗꯤ꯫ ꯌꯦꯡꯕ꯫ ꯃꯣꯔꯣꯛ ꯑꯩꯈꯣꯏꯗꯤ ꯍꯩꯅꯗꯦ꯫ ꯑꯩ ꯃꯄꯥꯟꯗ ꯉꯧꯖꯕꯅꯤ꯫ ꯍꯣꯏ, ꯃꯥ꯫ ꯑꯗꯨ ꯆꯥꯒꯦꯅ꯫ ꯉꯥ ꯍꯥꯎ꯫ ꯑꯩꯈꯣꯏ ꯃꯄꯥ ꯉꯥ ꯊꯣꯡꯕꯁꯦ ꯉꯥꯎꯔꯦꯅ꯫ ꯀꯠꯈ꯭ꯔꯦ ꯑꯩꯈꯣꯏ꯫ ꯇꯦꯂꯣꯡ ꯄꯥꯝꯕꯤꯁꯦ ꯑꯩ ꯌꯥꯝ ꯄꯥꯜꯍꯟꯅꯤꯡꯉꯦꯕ꯫ ꯐꯅꯌꯥꯝ ꯄꯥꯜꯂꯦ ꯀꯩꯅꯣ ꯍꯟꯗꯛ ꯆꯍꯤꯗꯤ꯫ ꯑꯗꯨꯗ ꯃꯣꯏꯗꯤ ꯋꯥꯔꯝ ꯑꯞ ꯄꯥꯝꯕ, ꯑꯩꯈꯣꯏ ꯁ꯭ꯋꯥꯏꯗꯗꯤ ꯏꯪꯕ꯫ ꯑꯩꯅ ꯎꯝꯃꯦ꯫ ꯃꯃꯥꯗꯤ ꯃꯣꯔꯣꯛ ꯌꯥꯝ ꯆꯥꯕ ꯌꯥꯗ꯭ꯔꯦ꯫ ꯍꯥꯎꯋꯦ ꯃꯄꯥ꯫ ꯌꯦꯔꯨꯝꯁꯨ ꯆꯥꯎ꯫ ꯑꯐꯕ ꯌꯥꯝ ꯆꯥꯕꯤꯌꯨ, ꯉꯥ ꯁꯥ꯫ ꯏꯆꯥꯁꯤꯡꯅ ꯑꯐꯕ ꯆꯥꯗꯦ, ꯌꯥꯝ ꯁꯥꯎꯋꯦ꯫ ꯍꯥꯎꯋꯦ꯫ ꯄꯥꯏꯌꯣ꯫ ꯃꯣꯔꯣꯛꯁꯦ ꯌꯦꯡꯉꯨ꯫ ꯑꯩꯉꯣꯟꯗ ꯍꯧꯔꯤꯁꯦ ꯃꯣꯔꯣꯛ ꯌꯥꯝ ꯆꯥꯕꯗꯤ ꯌꯥꯗ꯭ꯔꯦ꯫ ꯈꯥꯃꯦꯟ ꯑꯁꯤꯟꯕꯨꯗꯤ ꯆꯥꯅꯤꯡꯉꯦ꯫ ꯄꯣꯛ ꯍꯧꯔꯕꯅꯤꯅ ꯃꯣꯔꯣꯛ ꯌꯥꯝ ꯆꯥꯕꯗꯤ ꯌꯥꯗ꯭ꯔꯦ꯫ ꯌꯦꯡꯉꯣ꯫ ꯈꯥꯗ꯭ꯔꯣ? ꯁꯤ ꯈꯨꯍꯥꯎꯁꯤ ꯂꯣꯏꯔꯦ꯫ ꯈꯥꯃꯦꯟꯁꯦ ꯑꯗꯨꯛꯀꯤ ꯃꯇꯤꯛ ꯄꯥꯟꯈ꯭ꯔꯦ꯫ ꯁꯦꯡ ꯁꯦꯡ ꯍꯥꯏꯔ ꯊꯝꯃꯤ꯫ ꯊꯨꯝꯃꯦ꯫ ꯃꯤꯄꯥꯟ ꯅꯨꯡꯁꯤ꯫ ꯆꯥꯃꯣ꯫ ꯉꯥ ꯊꯣꯡꯕꯗꯤ ꯃꯑꯣꯡ ꯑꯃ꯫ ꯍꯥ? ꯍꯥꯎꯋꯦꯍꯦ꯫ ꯉꯥ ꯊꯣꯡꯕꯁꯨ ꯌꯥꯝ ꯍꯥꯎꯋꯦ꯫ ꯌꯥꯝ ꯂꯩꯔꯤ꯫ ꯉꯥꯗꯤ ꯆꯥꯗ ꯌꯥꯗꯦ꯫ ꯆꯥ, ꯆꯦꯛꯁꯤꯜꯂꯣ꯫ ꯄ꯭ꯔꯣꯇꯤꯟ ꯆꯥꯎ꯫ ꯍꯥ? ꯋꯥ꯫ ꯃꯔꯤꯎꯅꯤꯍꯦ꯫ ꯁꯧꯒ꯭ꯔꯤ ꯃꯍꯤ꯫ ꯒ꯭ꯔꯥꯏꯟꯗꯔꯗ ꯁꯧꯒ꯭ꯔꯤ ꯌꯥꯝꯃꯟꯗꯅ꯫ ꯁꯧꯒ꯭ꯔꯤꯗꯤ ꯑꯦꯟꯇꯤꯑꯣꯛꯁꯤꯗꯦꯟꯠꯅꯦ꯫ ꯉꯥ ꯊꯣꯡꯕ ꯍꯥꯎ꯫ ꯏꯆꯥ ꯆꯣꯏꯕꯤ ꯍꯔꯥꯎꯔꯅꯤ꯫ ꯌꯦꯔꯨꯝꯒ ꯍꯋꯥꯏ ꯊꯣꯡꯕꯗꯣ꯫ ꯑꯗꯨ ꯃꯔꯨ ꯑꯣꯏꯕꯗ ꯁꯧꯒ꯭ꯔꯤ ꯃꯦꯠꯄꯗ ꯁꯦꯠꯈ꯭ꯔꯦ꯫ ꯈꯨꯔꯨꯝꯖꯔꯤ ꯀꯪꯂꯩꯄꯥꯛ, ꯌꯥꯝ ꯅꯨꯡꯁꯤꯌꯦ꯫ I love you. Take care, guys. ꯁꯧꯒ꯭ꯔꯤ ꯃꯦꯠꯄꯁꯦ ꯌꯥꯝ ꯌꯦꯡꯕꯤꯌꯨ꯫ ꯌꯥ, ꯔꯦꯁꯤꯄꯤꯗꯣ ꯑꯞꯂꯣꯗ ꯇꯧꯖꯔꯛꯀꯦ ꯄꯨꯟꯅ꯫ ꯈꯨꯔꯨꯝꯖꯔꯤ ꯀꯪꯂꯩꯄꯥꯛ꯫ ꯉꯁꯤꯗꯤ ꯏꯆꯥꯁꯤꯡꯅ ꯌꯥꯝ ꯍꯪꯉꯦ ꯁꯧꯒ꯭ꯔꯤ ꯃꯦꯠꯄꯁꯦ꯫ ꯑꯩꯗꯤ ꯁꯧꯒ꯭ꯔꯤꯒꯤ ꯑꯥꯏꯇꯦꯝꯁꯦ ꯌꯥꯝ ꯄꯥꯝꯖꯩ꯫ ꯑꯗꯣ ꯁꯧꯒ꯭ꯔꯤꯁꯦ ꯐ꯭ꯔꯤꯖꯇ ꯊꯝꯖꯕꯅꯦꯕ, ꯅꯍꯥꯟꯗꯒꯤ ꯁꯪꯗꯗꯅ ꯇꯧ ꯂꯩꯔꯦ꯫ ꯑꯗꯣ ꯁꯤ ꯉꯧꯗꯣꯏꯅꯦ꯫ ꯁꯤ ꯍꯥꯟꯅ ꯉꯧꯔꯅꯤ, ꯉꯧꯔꯅꯤ꯫ ꯉꯥꯛꯇꯪ ꯍꯥꯟꯅ ꯁꯥꯍꯜꯂꯒ ꯂꯩꯊꯔꯒ ꯀꯨꯏꯅ ꯉꯧꯔꯅꯤ꯫ ꯑꯗꯨꯒ ꯌꯦꯡꯉꯣ, ꯆꯅꯝꯅꯦ, ꯃꯣꯔꯣꯛꯅꯦ, ꯎ ꯃꯣꯔꯣꯛ ꯑꯃ ꯍꯥꯞꯆꯔꯦ꯫ ꯃꯣꯔꯣꯛ ꯑꯇꯦꯛꯄꯁꯦ ꯍꯧꯖꯤꯛꯇꯤ ꯍꯦꯛꯇ ꯉꯥꯏꯖꯔꯤꯅꯦ꯫ ꯐꯖꯗ꯭ꯔꯣ ꯃꯄꯥ? ꯁꯤꯅ ꯇꯣꯉꯥꯟꯅ ꯑꯃ ꯉꯧꯖꯔꯅꯤ꯫ ꯑꯗꯨꯒ ꯒ꯭ꯔꯥꯏꯟꯗꯔꯗ ꯇꯛꯄꯁꯨ ꯌꯥꯏ, ꯇꯣꯛꯁꯨꯗ ꯁꯨꯕꯁꯨ ꯌꯥꯏ꯫ ꯑꯗꯣ ꯑꯩ ꯇꯧꯖꯔꯛꯀꯦꯀꯣ꯫ ꯈꯨꯔꯨꯝꯖꯔꯤ, ꯈꯨꯔꯨꯝꯖꯔꯤ꯫ ꯉꯁꯥꯏꯒꯤꯗꯣ ꯀꯪꯅ ꯉꯧꯖꯔꯦ꯫ ꯊꯥꯎ ꯌꯥꯎꯗ꯭ꯔꯣ? ꯊꯥꯎ ꯌꯥꯎꯗꯦ꯫ ꯁꯤꯗꯗꯤ ꯈꯔ ꯌꯥꯎꯍꯟꯖꯩ ꯈꯤꯇꯪ꯫ ꯃꯣꯔꯣꯛꯅꯦ, ꯎ ꯃꯣꯔꯣꯛ ꯑꯃꯁꯨ ꯊꯥꯛꯆꯔꯦ꯫ ꯑꯗꯣ ꯊꯥꯎ ꯈꯤꯇꯪ ꯌꯥꯎꯋꯦ, ꯀꯥꯁꯟꯅꯤ, ꯏꯃꯨꯡ ꯌꯥꯝ ꯁꯥꯒꯜꯂꯦꯅ꯫ ꯑꯣ, ꯃꯩꯗꯒ ꯂꯧꯔꯗꯤ ꯍꯥꯎꯒꯗꯕꯅꯤ꯫ ꯑꯦꯟ then ꯁꯤ ꯃꯈꯨꯝ ꯏꯁꯤꯡ ꯉꯥꯏꯍꯥꯛ ꯂꯩꯊꯔꯒ ꯃꯈꯨꯝ ꯈꯨꯝꯃꯒ ꯉꯥꯏꯍꯥꯛ ꯊꯝꯖꯔꯅꯤ꯫ ꯃꯤꯅꯤꯠ 10ꯃꯨꯛ ꯃꯅꯨꯡꯗ ꯃꯨꯟꯖꯟꯅꯕ꯫ ꯒ꯭ꯔꯥꯏꯟ ꯇꯧꯔꯒ ꯂꯣꯏꯖꯔꯦ꯫ ꯒ꯭ꯔꯥꯏꯟ ꯇꯧꯕ ꯎꯠꯆꯔꯛꯀꯦ꯫ ꯈꯨꯔꯨꯝꯖꯔꯤ꯫ ꯃꯣꯔꯣꯛ ꯉꯧꯖꯕꯗꯣ ꯊꯥꯎꯗ ꯆꯅꯝꯅꯦ, ꯃꯣꯔꯣꯛꯅꯦ, ꯎ ꯃꯣꯔꯣꯛꯅꯦ, ꯑꯀꯪꯕꯅꯦ, ꯃꯣꯔꯣꯛ ꯑꯇꯦꯛꯄ ꯀꯩꯀꯥꯗꯣ ꯍꯥꯞꯆꯤꯟꯖꯔꯦ꯫ ꯑꯗꯨꯒ ꯁꯤꯗ ꯑꯩꯅ ꯏꯁꯤꯡ ꯈꯔ ꯍꯥꯞꯆꯤꯜꯂꯅꯤ, ꯊꯨꯝ ꯈꯔꯒ, ꯑꯗꯨꯒ ꯎꯪꯖꯔꯅꯤ꯫ ꯏꯁꯤꯡ ꯍꯥꯞꯆꯤꯟꯖꯔꯦ, ꯑꯗꯨꯒ ꯇꯣꯛꯁꯨꯗ ꯁꯨꯕꯕꯨꯗꯤ ꯌꯥꯏ, ꯑꯗꯣ ꯃꯁꯤꯅ ꯍꯦꯟꯅ ꯁ꯭ꯃꯨꯠ ꯑꯣꯏꯗꯣꯏ ꯃꯥꯜꯂꯦ꯫ ꯑꯗꯣ ꯄꯥꯋꯔ ꯅꯝꯃꯒ ꯁ꯭ꯃꯨꯊꯤꯁꯤꯗ ꯅꯝꯖꯔꯅꯤ꯫ ꯍꯥꯟꯅ, ꯁꯤ ꯍꯥꯟꯅ ꯁꯨꯒꯥꯏꯖꯔꯅꯤ, ꯎꯪꯖꯔꯅꯤ꯫ ꯑꯩꯅ ꯈꯔ ꯀꯛꯊꯠꯆꯔꯦ ꯉꯁꯥꯏꯒꯤꯗꯣ꯫ ꯃꯈꯨꯝ ꯀꯨꯞꯄꯒ ꯃꯤꯅꯤꯠ 10 ꯊꯝꯃꯦ, ꯑꯗꯒꯤ ꯏꯪꯍꯟꯖꯔꯦ꯫ ꯑꯗꯩ ꯍꯥꯞꯆꯤꯟꯖꯔꯒꯦ꯫ ꯀꯣꯏꯅ, ꯌꯨꯅꯤꯐꯣꯔꯝ ꯑꯣꯏꯅ ꯍꯥꯞꯆꯤꯟꯖꯔꯦ꯫ ꯁꯤ ꯎꯪꯖꯔꯒꯦ꯫ ꯊꯨꯝ ꯈꯔ ꯍꯥꯞꯆꯈ꯭ꯔꯦ꯫ ꯑꯗꯨ ꯉꯥꯔꯤ ꯍꯥꯞꯄ ꯌꯥꯏ, ꯑꯗꯨ ꯉꯥ ꯌꯥꯎꯗꯕ ꯅꯨꯃꯤꯠꯇ ꯆꯥꯖꯅꯕ ꯑꯩꯅ ꯑꯆꯥꯊꯥꯎ ꯈꯔ ꯍꯥꯏꯐꯦꯠ ꯇꯩꯔꯒ ꯁꯨꯖꯥ ꯀꯥꯗꯅꯕ ꯐ꯭ꯔꯤꯖꯇ ꯌꯥꯝ ꯐꯖꯅ ꯎꯪꯊꯠꯆꯔꯦ꯫ ꯑꯗꯨꯒ ꯁꯤ ꯂꯧꯊꯣꯛꯆꯔꯒꯅꯤ꯫ ꯁꯨꯃꯥꯏꯅ ꯑꯗꯨꯝ ꯉꯥꯔꯤ ꯈꯔ ꯍꯥꯞꯄꯒ, ꯑꯗꯩ ꯇꯤꯜꯍꯧ, ꯃꯣꯔꯣꯛ ꯑꯇꯦꯛ ꯇꯪꯈꯥꯏ ꯍꯥꯞꯄꯒ, ꯉꯥ ꯑꯌꯥꯏꯕ ꯍꯥꯞꯄꯒ, ꯁꯤ ꯈꯔ ꯍꯥꯞꯆꯤꯜꯂꯒ ꯊꯣꯡꯕꯁꯨ ꯌꯥꯔꯦ꯫ ꯑꯗꯒꯤ ꯃꯦꯠꯄꯁꯨ ꯌꯥꯔꯦ꯫ ꯑꯆꯥꯊꯥꯎ ꯈꯤꯇꯪ ꯇꯩꯁꯜꯂꯒ ꯑꯗꯨꯝ ꯉꯥ ꯌꯥꯎꯗꯕ ꯅꯨꯃꯤꯠꯇ ꯃꯣꯔꯣꯛ ꯃꯦꯠꯄ ꯑꯣꯏꯅ ꯆꯥꯕꯁꯨ ꯌꯥꯔꯦ꯫ ꯑꯗꯒꯤ ꯉꯥ ꯊꯣꯡꯕꯗ ꯁꯧꯒ꯭ꯔꯤꯒ ꯉꯥꯈꯥꯒ ꯊꯣꯡꯕ ꯌꯥꯝ ꯍꯥꯎꯏ, ꯃꯨꯀꯥ ꯉꯥꯒꯁꯨ ꯑꯗꯨꯝ ꯇꯧꯕ ꯌꯥꯔꯦ꯫ ꯑꯗꯒꯤ ꯆꯝꯅ ꯊꯣꯡꯉꯁꯨ ꯌꯥꯔꯦ, ꯂꯣꯏꯅ ꯌꯥꯔꯦ꯫ ꯈꯨꯔꯨꯝꯖꯔꯤ꯫ ꯑꯗꯒꯤ ꯐ꯭ꯔꯣꯖꯟꯗ ꯃꯥꯏ ꯃꯥꯏ ꯁꯔꯨꯛ ꯈꯥꯏꯗꯣꯛꯑꯒ ꯊꯝꯕꯁꯨ ꯌꯥꯔꯦ, ꯀꯨꯏꯅ ꯑꯗꯨꯝ ꯑꯊꯨ ꯑꯀꯥꯏꯒꯤ꯫ ꯑꯗꯒꯤ ꯁꯤ ꯁꯨꯃꯥꯏꯅ ꯇꯧꯔꯒ, ꯀꯩꯅꯣ ꯇꯧꯔꯒ ꯄꯤꯀꯜ ꯁꯦꯝꯕꯁꯨ ꯌꯥꯏ꯫ ꯄꯤꯀꯜ ꯁꯦꯝꯕꯁꯨ ꯌꯥꯏ꯫ ꯑꯆꯥꯊꯥꯎꯒ ꯀꯩꯀꯩ ꯃꯔꯨ ꯃꯔꯥꯡ, ꯑꯗꯒꯤ ꯀꯔꯤ, ꯍꯪꯒꯥꯝ ꯃꯔꯨ ꯀꯩꯀꯥ ꯇꯧꯔꯒ ꯄꯤꯀꯜ ꯁꯦꯝꯕꯗꯣ, ꯎ ꯃꯣꯔꯣꯛꯀ ꯁꯦꯝꯕꯗꯣ ꯑꯗꯨꯃꯥꯏꯅ ꯁꯦ ꯇꯣꯠꯁꯜꯂꯒ ꯑꯗꯨꯝ ꯌꯥꯏ꯫ ꯑꯗꯨ ꯆꯥꯛ ꯃꯆꯤꯗ ꯍꯥꯞꯄ ꯆꯥꯁꯨ ꯍꯥꯎꯔꯅꯤ꯫ ꯌꯥ, ꯁꯤꯗꯤ꯫ ꯁꯤꯗꯤ ꯍꯥꯎꯔꯅꯤ꯫ ꯉꯥ ꯌꯥꯎꯗꯕ, ꯑꯗꯒꯤ ꯁꯤ ꯈꯔ ꯁꯨꯃꯥꯏꯅ ꯀꯣꯠꯂꯒ ꯅꯩꯔꯒ ꯉꯥ ꯑꯌꯥꯏꯕ, ꯇꯤꯜꯍꯧ, ꯑꯗꯒꯤ ꯈꯥꯖꯤꯡꯒ ꯊꯥꯛꯑꯒ ꯊꯣꯡꯕꯁꯨ ꯌꯥꯝ ꯍꯥꯎꯔꯅꯤ꯫ ꯁꯤ ꯌꯥꯝ ꯐꯈꯔꯦ꯫ ꯈꯨꯔꯨꯝꯖꯔꯤ꯫ ꯑꯗꯣ ꯀꯪꯂꯩꯄꯥꯛ ꯇꯧꯕꯤꯌꯣ, ꯄꯣꯠ ꯊꯥꯕꯤꯌꯣ, ꯏꯆꯥ ꯁꯥ꯫ ꯈꯨꯔꯨꯝꯖꯔꯤ꯫